ꯂꯩꯁꯥꯕꯤꯗꯤ ꯋꯥꯕꯤꯗꯦ ꯉꯔꯥꯡꯗꯤ ꯃꯁꯛ ꯐꯖ ꯅꯨꯄꯥ ꯄꯥꯏꯔꯤꯕ ꯍꯧꯖꯤꯛꯅ ꯊꯝꯅꯥ ꯀꯣꯝꯃꯦ ꯕꯦꯜ ꯄꯥꯔꯇꯤꯗꯩ ꯐꯥꯍꯧꯒꯗꯁꯨ ꯐꯥꯍꯧꯗ꯭ꯔꯦ ꯇꯧꯔꯤꯕ ꯈꯣꯡꯒ꯭ꯔꯥꯏꯒ ꯆꯠꯂꯒ ꯈꯣꯡꯒꯠꯂꯤꯅꯦ ꯊꯥꯕꯜꯒꯤ ꯊꯕꯛ ꯂꯣꯏꯔꯛꯄꯒꯤ ꯑꯩꯈꯣꯏ ꯃꯤꯁꯨ ꯊꯤꯟꯗꯣꯛꯏ ꯋꯥꯏꯔꯛꯄꯗꯣ ꯎꯄꯥꯏ ꯂꯩꯇꯦ ꯃꯌꯥꯝ ꯂꯣꯏꯔꯛꯄꯗ ꯑꯩꯈꯣꯏꯅ ꯁꯨꯝ ꯇꯥꯏ ꯁꯤꯅ ꯉꯔꯥꯡꯒꯤ ꯄꯤꯖ ꯄꯤꯊꯛ ꯇꯧꯈꯤꯕ ꯃꯌꯥꯝꯒꯤ ꯇꯨꯀꯠꯆꯩꯌꯦ ꯑꯩ ꯀꯟꯅ ꯇꯛꯏꯗꯨ ꯑꯅꯤꯃ ꯎꯄꯥꯏ ꯂꯩꯇꯦ ꯃꯌꯥꯝ ꯅꯨꯄꯥ ꯂꯩꯖꯗ꯭ꯔꯦ ꯁꯤꯟꯕꯁꯨ ꯑꯩꯈꯣꯏꯅ ꯂꯣꯏꯁꯤꯟꯕꯁꯨ ꯑꯩꯈꯣꯏꯅ ꯈꯠꯅ ꯆꯩꯅꯗꯅ ꯂꯣꯏꯁꯤꯟꯕꯁꯤꯅ ꯐꯔꯦ ꯇꯛꯈꯤꯒꯦ ꯉꯥꯏꯈꯣ ꯅꯣꯏ ꯊꯥꯖꯗꯕ ꯑꯩ ꯂꯪꯉꯣꯏ ꯌꯥꯗ꯭ꯔꯦ ꯂꯣꯏꯔꯦ ꯃꯇꯨꯡ ꯃꯅꯥꯎ ꯊꯣꯃꯥꯁꯇꯪ ꯀꯣꯔꯐꯨ ꯐꯦꯡꯕ ꯂꯣꯏꯔꯦ ꯑꯗꯣ ꯍꯧꯖꯤꯛ ꯑꯃꯨꯛ ꯃꯌꯥꯝꯁꯤ ꯁꯤꯗꯗꯩ ꯇꯧꯔꯤ ꯌꯦꯡꯉꯨ ꯂꯩꯁꯥꯕꯤꯁꯤꯡꯁꯦ ꯂꯩꯁꯥꯕꯤꯅ ꯁꯤꯟꯕ ꯊꯥꯕꯜꯅꯤꯅ ꯅꯨꯡꯉꯥꯏꯕ ꯅꯨꯡꯉꯥꯏꯇꯕ ꯌꯥꯝꯅ ꯀꯩꯅꯣ ꯇꯧꯅ ꯂꯣꯏꯁꯟꯈ꯭ꯔꯦ ꯋꯥꯏ ꯁꯪꯉꯦ ꯃꯌꯥꯝ ꯁꯤꯒꯁꯦ ꯂꯣꯏꯅ ꯑꯍꯤꯡ ꯆꯨꯞꯄ ꯑꯃ ꯊꯝꯃꯝꯃꯤꯅꯤ ꯉꯔꯥꯡ ꯅꯨꯡꯗꯥꯡꯗ ꯂꯣꯏꯁꯟꯕꯤꯅꯕ ꯂꯩꯇꯕꯅꯤꯅꯅꯦ ꯑꯩꯈꯣꯏ ꯃꯌꯥꯝ ꯇꯧꯔꯒ ꯇꯧꯒꯦꯅ ꯃꯌꯥꯝ ꯑꯃꯁꯨ ꯀꯨꯝꯂꯛꯑꯅꯤ ꯁꯤ ꯆꯈꯥꯏꯔꯤ ꯃꯌꯥꯝꯁꯤ ꯌꯦꯡꯉꯨ ꯕꯣꯇꯜꯉꯩꯒꯤꯗꯤ ꯉꯁꯥꯏ ꯃꯣꯏ ꯐꯠꯇꯕ ꯈꯣꯝꯕ ꯂꯥꯛꯄꯁꯤꯡꯗꯨꯅ ꯕꯣꯇꯜꯉꯩ ꯂꯣꯏ ꯂꯧꯈ꯭ꯔꯦꯕ ꯆꯦꯔꯥꯡꯁꯦ ꯂꯣꯏ ꯊꯥꯗꯔ ꯂꯩꯔꯦ ꯁꯤꯁꯦ ꯂꯣꯏ ꯈꯣꯝꯖꯤꯟꯗꯣꯏꯅꯦ ꯃꯤꯒꯤ ꯂꯧꯐꯝꯅꯤꯅ ꯑꯩꯈꯣꯏꯅ ꯔꯤꯛꯁꯇꯣ ꯑꯩꯈꯣꯏꯅ ꯂꯧꯔꯒ ꯆꯣꯡꯕꯅꯤꯅꯅꯦꯀꯣ ꯑꯗꯨꯅ ꯃꯌꯥꯝ ꯑꯗꯣ ꯀꯩ ꯍꯥꯏꯅꯤ ꯂꯣꯏꯈ꯭ꯔꯦ ꯀꯥꯕꯣ ꯂꯣꯏꯅ ꯑꯩꯈꯣꯏ ꯂꯧꯊꯣꯛꯇꯣꯏꯕꯒꯤ ꯃꯑꯣꯡ ꯃꯇꯧꯁꯤꯁꯨ ꯈꯪꯗꯦ ꯇꯧꯔꯤꯕ ꯄꯪꯀꯛꯇ ꯈꯔ ꯂꯣꯏ ꯅꯟꯊꯔꯛꯇꯅꯅꯦ ꯑꯗꯨꯅꯦ ꯍꯥꯏꯗꯣ ꯂꯧꯊꯣꯛꯄꯒꯤ ꯁꯤꯁꯇꯦꯝꯗꯣ ꯍꯥꯟꯅ ꯌꯦꯡꯁꯦꯕ ꯄꯪꯀꯛꯇ ꯑꯩꯈꯣꯏꯗ ꯂꯣꯏ ꯅꯟꯊꯔꯗꯤ ꯀꯔꯤ ꯐꯤꯕꯝꯅꯣ ꯑꯣꯏꯗꯣꯏꯁꯦ ꯑꯩ ꯉꯥꯎꯅꯔꯦ ꯀꯗꯣꯝꯗꯒꯤ ꯁꯨꯗꯣꯏꯅꯣ ꯈꯪꯗꯦ ꯅꯪꯅ ꯐꯤ ꯂꯧꯊꯕꯒꯤ ꯐꯤ ꯂꯧꯊꯣꯛꯄ ꯍꯩꯕ꯭ꯔꯣ ꯁꯤꯔꯦ ꯃꯣꯏ ꯃꯊꯨꯜ ꯂꯨꯝꯃꯦ ꯀꯩꯗꯧꯅꯤ ꯆꯣꯡꯅꯤꯡꯉꯕꯅꯤꯅ ꯈꯔꯁꯨ ꯋꯥ ꯇꯥꯏꯗꯅ ꯑꯗꯨꯅ ꯍꯥꯏꯖꯗ꯭ꯔꯦ ꯃꯣꯏꯗ ꯑꯩꯈꯣꯏ ꯕ꯭ꯔꯣꯅꯤ ꯂꯥꯛꯑꯦꯍꯦ ꯑꯗꯨ ꯑꯩꯈꯣꯏ ꯕ꯭ꯔꯣꯅꯤ ꯑꯩꯁꯨ ꯃꯥꯜꯂꯝꯒꯅꯤꯅꯦ ꯅꯨꯄꯥ ꯕꯨꯂꯥꯎ ꯃꯌꯥꯝ ꯕꯤꯅꯤꯇꯥꯒꯤ ꯕ꯭ꯂꯣꯛꯁꯦ ꯀꯁꯥꯔꯤꯗꯤꯅ ꯑꯃꯨꯛ ꯁꯤꯜꯂꯦ ꯉꯥꯏꯍꯥꯛ ꯄꯥꯏꯕꯤꯔꯤ ꯃꯥꯏꯁꯦ ꯃꯥ ꯍꯧꯖꯤꯛ ꯋꯥ ꯀꯩꯀꯥ ꯂꯧꯊꯣꯛꯏꯑꯕ ꯑꯩꯈꯣꯏ ꯉꯔꯥꯡ ꯊꯥꯕꯜ ꯆꯣꯡꯕꯗꯣ ꯂꯩꯁꯥꯕꯤꯅ ꯅꯝꯃꯦ ꯄꯥꯈꯪ ꯑꯅꯤ ꯈꯛꯇꯪ ꯂꯣꯏꯁꯤꯜꯂꯛꯇꯣꯔꯦ ꯉꯁꯥꯏ ꯄꯨꯡ 2 ꯑꯩꯈꯣই ꯍꯧꯕꯅꯦ ꯂꯧꯊꯣꯛꯄꯁꯦ ꯑꯩꯈꯣꯏꯗꯤ ꯐꯅꯦꯛ ꯁꯦꯠꯂꯒ ꯂꯥꯛꯑꯦꯕ ꯃꯥꯅ ꯈꯪꯒꯥꯎ ꯁꯦꯠꯂ ꯂꯥꯛꯑꯦ ꯑꯩꯈꯣꯏ ꯂꯩꯁꯥꯕꯤꯗꯤ ꯋꯥꯕꯤꯗꯦ ꯃꯌꯥꯝ ꯍꯥꯏꯕꯤꯔꯛꯎ ꯉꯔꯥꯡ ꯑꯩꯈꯣꯏꯒꯤ ꯃꯥꯁꯄꯔꯥꯒꯤ ꯊꯥꯕꯜꯗꯣ ꯀꯃꯥꯏꯅ ꯇꯧꯒꯦ ꯅꯨꯡꯉꯥꯏꯈꯤꯕ꯭ꯔꯣ ꯅꯠꯇ꯭ꯔꯒ ꯋꯥꯠꯈꯤꯕ꯭ꯔꯣ ꯅꯨꯡꯉꯥꯏꯕꯗꯤ ꯈꯤꯇꯪ ꯖꯧꯗꯕꯗꯤ ꯃꯥꯜꯂꯤ ꯈꯔ ꯉꯟꯅꯗꯤ ꯂꯣꯏꯁꯤꯟꯈ꯭ꯔ ꯃꯥꯜꯂꯦ ꯃꯌꯥꯝꯅꯁꯨ ꯁꯨꯝ ꯀꯃꯦꯟ ꯇꯧꯔꯛꯑꯦꯕꯀꯣ ꯅꯣꯏ ꯃꯥꯁꯄꯔꯥꯒꯤ ꯊꯥꯕꯜꯗꯣ ꯉꯟꯅ ꯂꯣꯏꯁꯤꯜꯂꯦ ꯍꯥꯏꯅ ꯑꯗꯣ
ꯑꯩꯈꯣꯏꯁꯨ ꯕꯦꯜ ꯍꯧꯗꯦ ꯍꯥꯏꯇꯥꯔꯦ ꯁꯤꯅ ꯕꯦꯡꯀ ꯍꯣꯔꯦꯟꯅ ꯀꯣꯃ ꯀꯟꯇꯤꯅ꯭ꯌꯨ ꯇꯧꯖꯔꯛꯑꯅꯤ ꯕꯤꯅꯤ ꯀꯁꯥꯔ ꯕꯤꯅꯤꯅ ꯑꯗꯣ ꯍꯧꯖꯤꯛꯀꯤꯗꯤ ꯑꯩꯈꯣꯏ ꯍꯧꯖꯤꯛꯀꯤ ꯃꯇꯥꯡꯁꯦ ꯂꯣꯏꯁꯤꯟꯖꯔꯒꯦ ꯑꯗꯣ ꯀꯣꯟꯅ ꯃꯥꯅ ꯑꯃꯨꯛ ꯏꯟꯇ꯭ꯔꯣ ꯇꯧꯖꯔꯛꯑꯅꯤꯀꯣ ꯂꯥꯁꯀꯤ ꯕꯥꯏ ꯋꯥꯁꯤꯡꯁꯦ ꯋꯥ 150 ꯂꯩꯔꯤꯅꯦꯕ ꯑꯩꯈꯣꯏꯅ ꯏꯁꯥꯒꯤ ꯊꯥꯕꯜꯒꯤ ꯄꯩꯁꯥꯗꯒꯤ ꯑꯗꯨꯒ ꯈꯔ ꯑꯃꯅ ꯃꯤꯉꯣꯟꯗꯒꯤ ꯀꯩꯅꯣ ꯇꯧꯔꯤꯕꯀꯣ ꯚꯔꯥ ꯂꯧꯔꯦ ꯑꯗꯨꯒꯤ ꯚꯔꯥ ꯂꯧꯔꯒ 90 ꯈꯛꯇꯅꯦꯕ 90ꯅ ꯑꯣꯛꯇꯨꯗꯅ 150 ꯑꯃꯒ ꯍꯥꯞꯆꯤꯜꯂꯒ ꯂꯧꯕꯅꯦ ꯑꯗꯣ ꯑꯀꯥꯏꯕ ꯃꯌꯥꯝꯁꯨ ꯌꯥꯎꯋꯦ ꯁꯣꯝꯗꯒꯤ ꯑꯗꯣ ꯑꯀꯥꯏꯕꯁꯦ ꯂꯧꯍꯧꯔꯒ ꯑꯩꯈꯣꯏꯅ ꯂꯩꯕꯁꯤꯗꯒꯤ ꯑꯗꯨꯝ ꯈꯔ ꯃꯦꯅꯦꯖ ꯇꯧꯒꯦ ꯍꯥꯞꯆꯤꯟꯒꯦꯕꯀꯣ ꯂꯣꯏꯅ ꯇꯧꯔꯤꯅꯤ ꯂꯣꯏꯁꯤꯜꯂꯛꯇꯣꯔꯦ ꯁꯟꯗꯥꯁꯨ ꯇꯥꯁꯜꯂꯛꯇꯣꯔꯦ ꯐꯝꯕꯗ ꯋꯥꯔꯝꯃꯅꯤ ꯅꯪꯗꯤ ꯐꯝꯕꯗ ꯋꯥꯔꯝꯃꯅꯤ ꯍꯣꯏ ꯁꯤ ꯋꯥꯁꯤꯅ ꯀꯅꯥ ꯂꯧꯊꯣꯛꯇꯣꯏꯕ ꯒꯥꯔꯤ ꯑꯃꯁꯨ ꯐꯪꯉꯤꯗꯨ ꯍꯤꯔꯣꯒꯤ ꯒꯥꯔꯤ ꯆꯥꯕꯤ ꯑꯃꯁꯨ ꯐꯪꯉꯤ ꯀꯅꯥꯒꯤꯅꯣ ꯈꯨꯂꯨ ꯒꯨꯗ ꯑꯩꯈꯣꯏ ꯕꯨꯂꯥꯅ ꯏꯍꯦꯟ ꯍꯦꯜꯂꯦ ꯒꯨꯗ ꯌꯦꯡꯉꯧꯅꯦ ꯉꯔꯥꯡꯗꯤ ꯃꯁꯛ ꯐꯖꯕ ꯅꯨꯄꯥ ꯄꯥꯏꯔꯤꯕ ꯍꯧꯖꯤꯛꯅ ꯆꯝꯄ꯭ꯔꯥ ꯀꯣꯝꯃꯦ ꯍꯣꯏ ꯉꯔꯥꯡꯅ ꯃꯁꯛ ꯐꯖꯕ ꯅꯨꯄꯥ ꯄꯥꯏꯔꯤꯕ ꯍꯧꯖꯤꯛꯅ ꯆꯝꯄ꯭ꯔꯥ ꯈꯣꯝꯃꯤ ꯇꯧꯒꯗꯕꯅꯤ ꯑꯩꯈꯣꯏ ꯃꯦꯗꯥꯝ ꯑꯅꯤꯁꯨꯅꯤꯅꯦ ꯇꯧꯔꯝꯃꯤꯁꯦ ꯅꯨꯃꯤꯠ ꯆꯪꯈꯔꯦ ꯃꯨꯊꯠꯂꯣ ꯄꯦꯗꯣ ꯊꯤꯡꯖꯜꯂꯣ ꯅꯨꯃꯤꯠ ꯆꯪꯈꯔꯦꯅꯦ ꯃꯩ ꯊꯥꯗꯣꯏꯅꯤ ꯁꯤꯗ ꯒꯨꯗ ꯕꯦꯜ ꯄꯥꯔꯇꯤꯗꯩ ꯐꯥꯍꯧꯒꯗꯁꯨ ꯐꯥꯍꯧꯗ꯭ꯔꯦ ꯇꯧꯔꯤꯕ ꯑꯩꯈꯣꯏꯒꯤ ꯒꯤꯇꯔ ꯈꯤꯡꯕꯗꯣ ꯌꯥꯝ ꯄꯥꯝꯖꯈ꯭ꯔꯃꯤ ꯉꯥꯎꯖꯈ꯭ꯔꯃꯦꯕꯁꯦ ꯁꯨꯝꯁꯤ ꯁꯤꯠꯅ ꯂꯩꯔꯦ ꯀꯃꯥꯏꯅ ꯇꯧꯗꯣꯏꯅꯣ ꯁꯦ ꯃꯥꯅ ꯄꯨꯕꯤꯗ꯭ꯔꯃꯤ ꯄꯨꯕꯤꯗ꯭ꯔꯃꯤꯅ ꯎꯄꯥꯏ ꯂꯩꯇꯦ ꯁꯤꯠ ꯂꯩꯔꯦꯁꯦ ꯋꯥꯒꯁꯦ ꯑꯥꯗ ꯌꯧꯅꯦ ꯇꯪꯈꯥꯏ ꯈꯥꯏꯗꯣꯛꯇ ꯑꯩ ꯊꯦꯂꯥ ꯄꯨꯔꯛꯈꯤꯒꯦ ꯈꯨꯜꯂꯤ ꯂꯣꯏꯔꯦ ꯍꯥꯡꯈꯔꯦ ꯃꯤ ꯂꯧꯕꯨꯛꯇꯒꯤ ꯀꯩꯅꯣ ꯇꯧꯔꯤꯅꯣ ꯈꯪꯗꯦꯅꯦ ꯑꯗꯨꯅꯤ ꯍꯥꯏꯗꯣ ꯊꯛ ꯂꯣꯏꯔꯒ ꯐꯖꯅ ꯊꯝꯃꯝꯃꯨꯗꯅ ꯈꯨꯡꯒꯠꯈꯤꯅꯤ ꯑꯩꯈꯣꯏ ꯀꯔꯤꯒꯤ ꯁꯨꯃꯥꯏꯅ ꯊꯨꯒꯥꯏ ꯊꯝꯃꯤ ꯃꯤ ꯈꯣꯡꯖꯥꯜꯂꯗꯤ ꯂꯧꯎꯅꯕ ꯂꯧꯎꯅꯤ ꯈꯪꯗꯦ ꯃꯣꯏ ꯆꯨꯝꯅ ꯑꯗꯨꯝ ꯊꯥꯗꯔꯝꯃꯨꯗꯅ ꯈꯣꯠꯀꯅꯤ ꯑꯩꯈꯣꯏ ꯀꯩꯁꯨꯝ ꯀꯥꯏꯗ ꯈꯨꯡꯒꯠꯂꯤꯁꯤꯗꯤꯅ ꯁꯨꯃꯥꯏꯅ ꯊꯥꯗ ꯀꯥꯏꯔꯒ ꯊꯝꯃꯤꯁꯦ ꯅꯨꯡꯉꯥꯏꯕ꯭ꯔꯥ ꯃꯤ ꯈꯣꯡꯖꯥꯜꯂꯗꯤ ꯈꯣꯡꯒ꯭ꯔꯥꯏꯒ ꯆꯠꯂꯒ ꯈꯣꯡꯒꯠꯂꯤꯉꯣ ꯌꯥꯝ ꯌꯧꯅꯦ ꯖꯨ ꯂꯤꯛꯂꯤ ꯃꯌꯥꯝꯁꯦ ꯑꯥꯗꯩ ꯈꯨꯜꯂꯛꯄꯁꯤꯅ ꯌꯦꯡꯉꯨꯗꯨ ꯑꯥꯗꯁꯨ ꯈꯨꯜꯂꯤꯗꯨ ꯀꯌꯥꯝ ꯊꯥꯞꯅ ꯈꯨꯟꯖꯜꯂꯤꯅꯣ ꯖꯨ ꯂꯤꯛꯂꯤ ꯃꯌꯥꯝ ꯑꯗꯨꯅꯤꯅꯦ ꯖꯨ ꯕꯣꯇꯜ ꯃꯌꯥꯝꯁꯦ ꯌꯦꯡꯃꯤꯟꯅꯁꯤ ꯀꯌꯥꯝ ꯆꯥꯝꯒꯦ ꯑꯩꯌꯥ ꯈꯨꯖꯥꯝꯁꯦ ꯑꯀꯥꯏ ꯊꯥꯗꯔꯨꯅꯨ ꯁꯤꯁꯦ ꯍꯩꯗꯧꯗꯨꯒꯤꯗꯣ ꯀꯣꯏꯗꯧꯁꯤꯗꯤ ꯐꯔꯦ ꯊꯛꯈ꯭ꯔꯣ ꯀꯥꯏ ꯁꯨꯃꯥꯏꯅ ꯑꯩꯈꯣꯏ ꯈꯨꯜꯂꯠꯄꯤꯔꯒꯦ ꯀꯥꯏꯕ ꯃꯥꯒꯩ ꯃꯌꯥꯝ ꯊꯨꯒꯥꯏꯕꯁꯨ ꯌꯥꯎꯔꯝꯃꯤ ꯈꯪꯉꯕ ꯂꯧꯐꯝꯅꯤꯅ ꯃꯤ ꯃꯈꯣꯡ ꯖꯥꯠꯂꯗꯤꯗꯩꯗꯤ ꯑꯋꯥꯕ ꯄꯣꯊꯥꯕꯒꯤ ꯑꯩꯈꯣꯏ ꯃꯥꯅ ꯁꯦꯕꯥ ꯇꯧꯕꯤꯔꯤ ꯆꯥꯡ ꯑꯩꯈꯣꯏ ꯃꯥꯗꯤ 5ꯔꯛ ꯂꯣꯜꯂꯁꯨ 5ꯔꯛ ꯑꯗꯨꯝ ꯊꯛꯏ ꯂꯣꯏꯁꯤꯜꯂꯛꯇꯣꯔꯦ ꯐꯤꯁꯦ ꯑꯃꯨꯛ ꯊꯨꯞꯄ ꯍꯧꯔꯒꯦ ꯁꯤ ꯑꯩꯈꯣꯏꯒꯤ ꯇꯥꯇꯣꯟꯅ ꯃꯥꯅ ꯃꯣꯏꯒꯤ ꯈꯪꯅꯕ ꯑꯃꯗꯒꯤ ꯌꯥꯝꯅ ꯍꯣꯡꯅ ꯁꯨꯝ ꯇꯧꯕꯤꯔꯛꯄꯒꯤꯅꯦ ꯃꯥ ꯌꯥꯎꯔꯝꯗ꯭ꯔꯗꯤ ꯑꯩꯈꯣꯏꯒꯤ ꯊꯥꯕꯜꯒꯤ ꯁꯦꯝ ꯁꯥꯕꯁꯦ ꯀꯩꯁꯨ ꯃꯄꯨꯡ ꯐꯥꯔꯝꯃꯣꯏ ꯍꯥꯏꯅ ꯈꯜꯂꯤ ꯃꯥꯁꯨ ꯑꯗꯨꯝ ꯃꯇꯦꯡ ꯌꯥꯎꯁꯜꯂꯦꯕ ꯍꯥꯏꯗꯤ ꯀꯩ ꯍꯥꯏꯅꯤ ꯈꯨꯟꯒꯤ ꯃꯆꯥ ꯑꯗꯨꯃꯥꯏꯅ ꯃꯥꯁꯨ ꯌꯥꯎꯕꯤꯗꯅ ꯈꯣꯠꯄꯤꯗꯅ ꯌꯥꯝ ꯇꯧꯕꯤꯔꯦ ꯌꯥꯝ ꯅꯨꯡꯁꯤꯈ꯭ꯔꯦ ꯑꯩꯈꯣꯏ ꯇꯥꯇꯣꯟꯗꯨ ꯑꯁꯦ ꯍꯧꯖꯤꯛ ꯌꯦꯡꯉꯨ
बाय बाय चलो चलो पोथारो मैम थबक लोरपगी अखोई मीजु थिंदोई वाइरकपदो नुपी मचा मा थबलगी वाइजरकप अखोई तेलादा कन्न थिंजरी माई जुमजे लबुक मयाइदनी कया मखोई कैबा सगोन हाइरा कैबा सगोन थिनबा चली अखोई हजि हजरी मोनाम आई अतुपीदो तेलादा इसिनी अखोई थबक सुबा लोइबगी जुमदा हल्ली ngarang thabal chongbagi moi ke tangpuktrido ko hojine ngarang thabal chongbagi thabak mayam no hektar khinma loiri sandagi pung 3 helle ai nungai thela chong tongjari moi ahum chingjari okay jum joraga jangalage chibu chibu kar hajingo sina chek pranka sina master ni sina loina bi bye patun ganu mi bye guys sumain taraga khoi awa phongdok na hadi kamai han awa pothari ni hai bai te sorry khoi ki thabo jibo loidri bye thalu bana lai to awai hojik thabak asina last thabak ne last thabak osan bagi dambur piramani thela piramani last thabak loire अखोई यम वाने सिंजबा थबलनी फजबा मयाम कई हाय नोकनाबा खोनाबा तौनारोइसी अदो hey ओके मैम वारे लास्ट थबक लाइबो से थबक अमगा लेरिदो थेलादा हापसि लाओ 시디 짱나더니 빨리 나오네. 야. 시점 보여. 또. अखोई लहान लखत की बगी लखत थेंग बगी बhandra ने जुम दो जुम जेवा दादा आईदी हौजिकता लाई चारमदाइदा पुजारी पुतो काबु आदा पुजारी अमा आदा तु मंगगा कन्ना तपु खोली ai amana nga yeli ai amana wow ngasi di thangjinga kanoni thangjinga yongchaka iwondori to sina chaba yi ngai ni do chaba yi jemota nang irolo mai tingon mangri ngaure noi tongona irolo ayam sida kai no mai gi se salad su tawri sinju su se mimi sinju ro sinju ji kobi khakta 어떻게 게임 하더라 봐. 짝 티버 하고 그래. 그 반자에 미에는데 할만람이 반자 얌 또에 나고. 어이 현진 반자 그 반자 그 또이지. 나봐 하고더래. 애니 카메라 자모스 그제나 나 예리도. 살라디 예리. 그저비 제나 통이네. ngasi 인장에도. 와. 나발래 양자기 만다고. 나는 고기 बोतल ना हाला काय शिरबो कधी कधी नी चीली शिरबो तंदन ओथोरे आई तंदन कोण तंदन नाही तंदन जाईबा ओथोरे तंदन जाईबा ओथोरे ngalaiba kada din mo Tandan mo hingam bro ne. Katay di ngalay no kala. Sai mga tandan wa pai rin po. Ay hindi niyo ko jong. Ang kong kat so ngam da ba niya pa mate instead si Bota. Ay kwarto. Kan na din sude. Ito ni ba tinga na itong niya. Kung lao de mai chung ni. Kanila lagi na din.